ꯃꯌꯥꯝ ꯑꯩꯈꯣꯏ ꯁꯤꯗꯒꯤꯗꯤ ꯚꯤꯗꯤꯑꯣ ꯅꯝꯖꯔꯛꯑꯔꯣꯏ ꯁꯨꯃꯥꯏꯅ ꯍꯥꯏꯖꯤꯟꯅꯔꯒ ꯍꯦꯛꯇ ꯌꯥꯕ꯭ꯔꯥ ꯃꯌꯥꯝ ꯃꯇꯝ ꯈꯔꯗꯤ ꯑꯩꯈꯣꯏ ꯁ꯭ꯀꯤꯠ ꯊꯥꯒꯠꯄ ꯉꯝꯃꯔꯣꯏꯕ ꯑꯩꯈꯣꯏ ꯑꯩꯒꯤ ꯑꯅꯥꯕ ꯑꯃꯒꯤ ꯑꯩꯈꯣꯏ ꯇꯥꯇꯨꯡꯒ ꯑꯩꯒ ꯒꯨꯍꯥꯇꯤꯗ ꯆꯠꯂꯅꯤꯕ ꯑꯗꯨꯅ ꯃꯌꯥꯝ ꯚꯤꯗꯤꯑꯣꯁꯦ ꯕ꯭ꯂꯣꯒꯀꯨꯝꯕꯗꯤ ꯊꯥꯒꯠꯄ ꯉꯝꯕ꯭ꯔꯥ ꯌꯦꯡꯖꯔꯛꯀꯦ ꯑꯗꯨꯒ ꯅꯍꯥꯟꯈꯩ ꯚꯤꯗꯤꯑꯣꯁꯦ ꯈꯤꯇꯪ ꯀꯥꯜꯂꯦꯀꯣ ꯍꯟꯗꯛꯁꯦ ꯑꯗꯣ ꯚꯤꯗꯤꯑꯣꯁꯦ ꯑꯩꯈꯣꯏꯁꯤ ꯐꯣꯟꯁꯦ ꯌꯥꯗꯕ ꯑꯗꯣ ꯃꯥꯏꯀ꯭ꯔꯣꯐꯣꯟ ꯌꯥꯔꯛꯇꯕꯗꯒꯤ ꯁꯦꯝꯃꯨꯕꯅꯦ ꯑꯗꯨꯗ ꯄꯥꯔꯠ ꯅꯨꯡ ꯐꯪꯗꯕ ꯑꯗꯨꯃꯥꯏꯅ ꯌꯥꯎꯕꯗꯒꯤ ꯅꯨꯃꯤꯠ 6 ꯆꯪꯊꯣꯛꯈ꯭रे ꯁꯦꯝꯕꯗ ꯑꯗꯣ ꯉꯁꯤꯗꯤ ꯌꯥꯔꯦ ꯑꯗꯣ ꯌꯥꯕꯗ ꯌꯥꯝ ꯊꯦꯡꯊꯣꯛꯈ꯭रे ꯉꯁꯤꯁꯦ ꯁ꯭ꯀꯤꯠ ꯁꯦꯝꯒꯦꯗꯤ ꯈꯟꯕꯅꯤ ꯉꯟꯅ ꯍꯜꯂꯛꯑꯗꯤ ꯑꯗꯣ ꯉꯁꯤꯁꯨ ꯊꯦꯡꯉꯦ ꯑꯗꯣ ꯑꯥꯗ ꯆꯠꯇ꯭ꯔꯤꯀꯥꯟꯗ ꯅꯪꯅꯕ ꯌꯥꯔꯛꯄꯁꯤꯒꯤꯗꯤ ꯅꯨꯡꯉꯥꯏꯔꯦ ꯑꯗꯣ ꯉꯝꯃꯒꯗꯤ ꯕ꯭ꯂꯣꯛ ꯇꯧꯔꯛꯀꯦ ꯑꯗꯨꯒ ꯑꯥꯗꯁꯨ ꯑꯗꯨꯝ ꯂꯉꯥꯟꯕꯤ ꯑꯩꯈꯣꯏꯅ ꯁ꯭ꯀꯤꯠ ꯁꯦꯝꯕ ꯉꯝꯃꯒꯗꯤ ꯑꯗꯨꯝ ꯁꯦꯝꯃꯛꯀꯦ ꯃꯇꯝ ꯐꯪꯉꯒꯗꯤ ꯐꯪꯗꯧꯗꯤ ꯃꯥꯜꯂꯦ ꯑꯗꯣ ꯐꯪꯉꯒꯗꯤ ꯑꯗꯨꯝ ꯁ꯭ꯀꯤꯠꯁꯨ ꯁꯦꯝꯕ ꯉꯝꯕ꯭ꯔꯥ ꯌꯦꯡꯉꯛꯀꯦ ꯑꯗꯨꯗꯤ ꯀꯥꯏꯅꯔꯁꯦ ꯃꯌꯥꯝ ꯀꯥꯏꯅꯈꯤꯔꯣꯏ ꯚꯤꯗꯤꯑꯣ ꯃꯈꯥ ꯌꯦꯡꯃꯤꯟꯅꯁꯦ ꯂꯉꯥꯟꯕꯤꯒꯤ ꯃꯌꯥ ꯀꯩꯅꯣ ꯕ꯭ꯔꯦꯁꯂꯦꯠ ꯂꯧꯊꯣꯛꯎꯕꯒꯤ ꯚꯤꯗꯤꯑꯣ ꯃꯆꯥ ꯑꯝꯇꯪ ꯌꯦꯡꯉꯦ Okay. Nada. ꯕ꯭ꯔꯦꯁꯂꯦꯠ ꯂꯧꯊꯣꯛꯈꯤꯕꯁꯤꯗꯤ ꯌꯥꯁꯦ ꯌꯥꯝ ꯉꯥꯡꯉꯦ ꯍꯥꯡꯆꯤꯠ ꯂꯥꯡꯉꯦ ꯅꯨꯡꯁꯤꯠꯀ ꯍꯨꯔ ꯍꯨꯝꯃꯒ ꯀꯩꯅꯣꯝ ꯇꯧꯋꯤꯗ ꯀꯩꯅꯣ ꯌꯥꯝ ꯍꯩꯅꯗꯤꯅ ꯁꯛꯇꯣ ꯌꯥꯝ ꯊꯤꯖꯤꯜꯂꯕ ꯇꯧꯔꯦ ꯌꯥꯝ ꯍꯩꯅꯗꯤꯅ ꯁꯛꯇꯣ ꯀꯩꯅꯣ ꯌꯥꯝ ꯉꯥꯎꯔꯤ ꯊꯤꯕ꯭ꯔꯥꯅꯦ ꯃꯌꯥꯝ ꯑꯗꯣ ꯌꯥꯝ ꯅꯨꯡꯉꯥꯏꯕ ꯄꯥꯎ ꯑꯃ ꯂꯩꯔꯦ ꯃꯌꯥꯝ ꯅꯤꯉꯣꯜ ꯆꯥꯛꯀꯧꯕ ꯑꯃꯁꯨꯡ ꯗꯤꯋꯥꯂꯤ ꯃꯌꯥꯒꯤ ꯑꯣꯐꯔ ꯊꯥꯔꯦꯀꯣ ꯇꯨꯠ ꯋꯥꯏꯠꯅꯤꯡꯗ 10% ꯑꯣꯐꯔ ꯂꯩ ꯑꯗꯣ ꯑꯩꯒꯤ ꯁꯥꯏꯠꯇꯒꯤ ꯆꯠꯂꯒꯗꯤ 20% ꯑꯣꯐꯔ ꯂꯩꯅꯤꯀꯣ ꯑꯗꯨꯒ ꯌꯥ ꯁꯦꯡꯇꯣꯛꯄꯒꯤꯅ 50% ꯑꯣꯐꯔ ꯂꯩꯅꯤ ꯑꯗꯨꯅ ꯃꯌꯥꯝ ꯌꯥꯒ ꯏꯆꯨ ꯆꯨꯔ ꯆꯠꯄꯗꯣ ꯅꯨꯡꯉꯥꯏꯔꯣꯏꯕ ꯅꯤꯉꯣꯜ ꯆꯥꯛꯀꯧꯕ ꯆꯠꯄꯗ ꯑꯗꯨꯅ ꯃꯌꯥꯝ ꯂꯥꯛꯄꯤꯔꯣ ꯄꯔꯐꯦꯛ ꯁ꯭ꯃꯥꯏꯜ ꯗꯦꯟꯇꯦꯜ ꯀ꯭ꯂꯤꯅꯤꯛꯇ ꯂꯣꯀꯦꯁꯟꯁꯦ ꯂꯝꯂꯣꯡ ꯊꯣꯡꯒꯤ ꯍꯦꯛ ꯃꯅꯥꯛꯇ ꯇꯔꯐ ꯑꯃ ꯂꯩꯕꯗꯣ ꯑꯗꯨꯒꯤ ꯑꯣꯄꯣꯖꯤꯠꯇ ꯍꯦꯛ ꯑꯣꯄꯣꯖꯤꯠꯇ ꯂꯩꯔꯦꯀꯣ ꯃꯌꯥꯝ ꯑꯩꯈꯣꯏꯁꯦ ꯑꯩꯈꯣꯏ ꯃꯇꯝ ꯈꯔ ꯆꯠꯈ꯭ꯔꯤꯀꯥꯟꯗ ꯊꯕꯛ ꯇꯧꯍꯧꯅꯕ ꯄꯣꯠ ꯊꯥꯍꯧꯅꯕ ꯄ꯭ꯔꯣꯇꯤꯟ ꯈ꯭ꯋꯥꯏꯗꯒꯤ ꯌꯥꯎꯕ ꯑꯂꯨꯁꯦ ꯁꯤꯒꯤ ꯅꯤꯂꯀꯥꯟꯊꯥꯁꯤꯅꯤ ꯃꯤ ꯃꯃꯤꯡ ꯑꯣꯏꯔꯕꯣꯏ ꯅꯤꯡꯉꯨꯔꯦ ꯆꯦ ꯊꯥꯗꯣꯏꯅ ꯁꯨꯃꯥꯏꯅ ꯇꯧꯗꯅ ꯑꯂꯨ ꯆꯥꯔ ꯐꯖꯕ ꯂꯥꯛꯀꯥꯟꯗ ꯄꯥꯎ ꯄꯤꯔꯛꯀꯦ ꯑꯩꯈꯣꯏ ꯄꯣꯠ ꯆꯩ ꯑꯗꯨꯝ ꯊꯥꯕꯗꯨꯗ ꯐꯖꯅ ꯊꯥꯎꯑꯣꯅ ꯑꯐꯕ ꯂꯥꯛꯀꯥꯟꯗ ꯄꯤꯔꯛꯀꯦꯅ ꯉꯁꯤꯁꯦ ꯆꯠꯂꯨꯔꯦ ꯂꯥꯛꯑꯣꯅ ꯀꯧꯕꯗꯒꯤ ꯑꯗꯨꯒ ꯆꯥꯔꯁꯨ ꯃꯌꯥꯝ ꯄꯤꯔꯛꯑꯦ ꯍꯤꯡꯒꯣꯜꯗꯤ ꯌꯥꯝ ꯄꯤꯛꯑꯦꯀꯣ ꯑꯗꯣ ꯄꯤꯛꯑꯒꯁꯨ ꯑꯗꯨꯝ ꯌꯥꯅ ꯌꯥꯅꯕ ꯀꯥꯏ ꯄꯨꯡꯊꯥ ꯊꯥꯖꯤꯜꯂꯣ ꯃꯣꯏꯁꯨ ꯃꯌꯥꯝ ꯇꯥꯛꯄꯤꯔꯛꯑꯦ ꯀꯃꯥꯏꯅ ꯊꯥꯗꯣꯏꯅꯣ ꯈꯣꯠꯇꯣꯏ ꯀꯩ ꯍꯥꯞꯀꯅꯤ ꯈꯣꯠꯀꯅꯤ ꯐꯖꯅ ꯑꯗꯨꯝ ꯍꯥꯏꯕꯤꯔꯛꯑꯦ ꯑꯗꯣ ꯐꯖꯅ ꯊꯥꯔꯒꯦ ꯉꯝꯅꯕ ꯍꯧꯍꯜꯂꯗꯕꯅꯤ ꯂꯣꯏꯅ ꯑꯗꯣ ꯆꯤꯆꯦꯗꯁꯨ ꯊꯦꯡꯀ꯭ꯌꯨ ꯍꯥꯏꯖꯔꯤ ꯍꯥꯏꯗꯤ ꯁꯨꯃꯥꯏꯅ ꯄꯣꯠ ꯆꯩ ꯊꯥꯕꯒꯤ ꯑꯦꯟꯀꯔꯦꯖ ꯇꯧꯕꯤꯕꯁꯦ ꯃꯐꯝꯁꯦ ꯃꯥꯂꯣꯝ ꯕꯖꯥꯔꯗꯒꯤ खितꯪ ꯍꯥꯏꯊꯔꯒ ꯑꯗꯨꯝ ꯂꯩꯔꯝꯃꯦ ꯑꯍꯥꯟꯕꯅꯦ ꯑꯩꯈꯣꯏꯁꯨ ꯉꯁꯤꯁꯤꯅ ꯑꯍꯥꯟꯕ ꯆꯠꯆꯕꯅꯦ ꯌꯥꯝ ꯅꯨꯡꯉꯥꯏ ꯇꯁꯦꯡꯅ ꯅꯨꯡꯉꯥꯏ ꯃꯌꯥꯝ ꯁꯤꯒꯨꯝꯕ ꯎ ꯋꯥ ꯃꯌꯥꯝꯒꯤ ꯃꯔꯝꯗ ꯈꯪꯉꯛꯄ ꯎꯔꯛꯄ ꯊꯦꯡꯅꯔꯛꯄ ꯑꯗꯒꯤ ꯇꯤꯟ ꯀꯩꯀꯥ ꯇꯥꯕꯒꯤꯁꯨ ꯐꯖꯅ ꯇꯥꯛꯄꯤꯔꯛꯑꯦ ꯆꯍꯤ 3ꯗ ꯄꯥꯟꯕ ꯌꯣꯡꯆꯥꯛ ꯁꯤꯗ ꯕꯦꯁ ꯇꯥꯔꯦ ꯆꯍꯤ 3ꯗ ꯄꯥꯟꯕ ꯌꯣꯡꯆꯥꯛ ꯆꯦ ꯊꯥꯗꯣꯏꯅ ꯍꯥꯞꯄꯤꯔꯛꯑꯦ ꯊꯥꯔꯅꯤ ꯌꯦꯡꯉꯅꯤ ꯆꯍꯤ 3 ꯃꯇꯨꯡꯗ ꯌꯣꯡꯆꯥꯛ ꯆꯥꯔꯅꯤ ꯅꯪꯁꯦ ꯀꯩꯗꯧꯒꯦ ꯌꯦꯡꯉꯨꯀꯣ ꯑꯩꯈꯣꯏ ꯖꯤꯖꯤꯁꯦ ꯍꯧꯖꯤꯛ ꯌꯦꯡꯉꯁꯤ ꯃꯣꯔꯥꯁꯤꯗ ꯃꯣꯟꯒ ꯈꯥꯡꯉ ꯀꯌꯥ ꯅꯨꯡꯉꯥꯏꯅ ꯂꯩꯔꯝꯃꯤꯅꯤ ꯌꯦꯡꯉꯨꯅꯤ ꯁꯤꯕꯨ ꯃꯣꯔꯥꯁꯤꯗ ꯃꯣꯟꯒ ꯈꯥꯡꯉꯒ ꯆꯤꯆꯦ ꯂꯩꯔꯣ ꯑꯉꯥꯡꯁꯦ ꯂꯩꯔꯣ Good night